ꯑꯁꯤ ꯍꯥꯞꯐꯝꯁꯨ ꯌꯥꯗꯦ ꯍꯥꯏꯕ ꯑꯁꯤ꯫ ꯑꯣ, ꯑꯁꯤꯗꯩ ꯂꯪꯈꯠꯂꯛꯄꯗ ꯑꯦꯛꯁꯤꯗꯦꯟ ꯇꯧꯔꯦ꯫ ꯈꯔ ꯆꯠꯊꯔꯣ ꯑꯗꯨꯒꯅꯦ, ꯈꯔ ꯆꯠꯊꯔꯣꯕ꯫ ꯂꯩꯈꯣꯝ ꯅꯪ ꯉꯁꯥꯏ ꯐꯝꯃꯣ ꯌꯥ꯫ ꯑꯗꯨꯅꯦ ꯑꯩꯅ ꯐꯝꯃꯤꯁꯦ꯫ ꯉꯥꯒꯤ ꯃꯔꯤ꯫ ꯑꯦ, ꯃꯔꯨꯝ ꯍꯥꯎꯕꯅꯦ꯫ ꯑꯥꯎ꯫ ꯇꯥꯆꯧ, ꯇꯨꯝꯍꯟ ꯂꯦꯝ ꯊꯥꯒꯅꯣ ꯑꯗꯣ꯫ ꯑꯆꯧꯕ ꯑꯃ ꯂꯪꯈꯠꯂꯛꯑꯣꯌꯦ꯫ ꯑꯗꯨꯗꯤ ꯀꯩꯅꯣꯗ ꯊꯝꯃꯣ, ꯅꯥꯀꯟꯗ ꯕꯣꯔꯥꯗ ꯍꯥꯞꯄꯒ꯫ ꯕꯣꯔꯥꯗ ꯍꯥꯞꯄꯒ꯫ ꯀꯗꯥꯏ ꯊꯝꯃꯣꯕ? ꯂꯩꯈꯣꯝ ꯈꯔ ꯍꯟꯖꯜꯂꯣ꯫ ꯑꯅꯤ ꯁꯨꯔꯗꯤ ꯌꯥꯔꯦꯅ꯫ ꯑꯗꯨ ꯀꯣꯟꯅꯔꯅꯤ ꯅꯣꯏ ꯑꯍꯨꯝ꯫ ꯈꯔ ꯇꯧꯕ ꯌꯥꯏ, ꯅꯪ ꯍꯦꯛꯇ ꯂꯧꯁꯜꯂꯤ, ꯅꯪꯁꯨ꯫ ꯑꯗꯨꯕꯨ ꯆꯪꯉꯤꯗꯨꯕꯨ ꯃꯥꯗꯣ ꯍꯟꯗꯣꯛꯑꯗꯤ ꯕꯦꯔꯥ ꯀꯥꯔꯅꯤ꯫ ꯀꯗꯥꯏ ꯅꯝꯁꯤꯜꯂ ꯊꯝꯃꯣ꯫ 1.5ꯃꯨꯛ ꯇꯥꯔꯝꯃꯅꯤ꯫ ꯀꯔꯤ?